ꯂꯈꯤꯄꯨꯔ ꯑꯣꯟꯂꯥꯏꯟꯅ ꯄꯨꯊꯣꯛꯆꯕ ꯑꯣꯛꯇꯣꯕꯔꯒꯤ ꯇꯥꯡ 5, ꯊꯥꯡꯖ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯗ ꯗ꯭ꯔꯣꯟ ꯕꯣꯝꯕꯤꯡꯒꯤ ꯊꯧꯗꯣꯛ ꯊꯣꯛꯈꯤꯕ ꯂꯩꯇꯦ ꯍꯥꯏꯅ ꯂꯥꯟꯃꯤꯒꯤ ꯆꯤꯐ ꯖꯦꯅꯦꯔꯦꯜꯒꯤ ꯋꯥꯐꯝꯕꯨ ꯄꯦꯟꯗꯕ ꯐꯣꯡꯗꯣꯛꯂꯗꯨꯅ ꯖꯤꯔꯤꯕꯥꯝꯗꯁꯨ ꯌꯥꯅꯤꯡꯗꯕꯒꯤ ꯈꯣꯡꯆꯠ ꯆꯠꯈ꯭ꯔꯦ꯫ ꯅꯨꯃꯤꯠ 6ꯅꯤꯒꯤ ꯑꯣꯏꯕ ꯄꯔꯃꯥꯀꯜꯆꯔꯒꯤ ꯇ꯭ꯔꯦꯅꯤꯡ ꯑꯃ ꯀꯁꯥꯔꯗ ꯃꯄꯨꯡ ꯐꯥꯅ ꯄꯥꯡꯊꯣꯛꯈ꯭ꯔꯦ꯫ ꯃꯅꯤꯄꯨꯔꯤ ꯂꯣꯟ ꯌꯥꯎꯔꯛꯇꯕꯗ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯊꯃꯣꯏ ꯁꯣꯛꯅ ꯅꯨꯡꯉꯥꯏꯇꯕ ꯐꯣꯡꯗꯣꯛꯈ꯭ꯔꯦ꯫ ꯑꯃꯁꯨꯡ DFO ꯖꯤꯔꯤꯕꯥꯝꯅ ꯁꯤꯟꯗꯨꯅ 70ꯁꯨꯕ ꯂꯝꯂꯛꯀꯤ ꯁꯥ ꯎꯆꯦꯛ ꯉꯥꯛꯇꯨꯅ ꯊꯝꯅꯕꯒꯤ ꯆꯌꯣꯜ ꯊꯧꯔꯝ ꯄꯥꯡꯊꯣꯛꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯃꯅꯤꯄꯨꯔꯗ ꯗ꯭ꯔꯣꯟ ꯕꯣꯝꯕꯤꯡꯒꯤ ꯊꯧꯗꯣꯛ ꯊꯣꯛꯈꯤꯕ ꯂꯩꯇꯦ ꯍꯥꯏꯅ ꯚꯥꯔꯠ ꯂꯥꯟꯃꯤꯒꯤ ꯆꯤꯐ ꯖꯦꯅꯦꯔꯦꯜꯅ ꯐꯣꯡꯗꯣꯛꯈꯤꯕ ꯋꯥꯐꯝꯕꯨ ꯄꯦꯟꯗꯕ ꯐꯣꯡꯗꯣꯛꯂꯗꯨꯅ ꯖꯤꯔꯤꯕꯥꯝꯗ ꯆꯥꯎꯔꯕ ꯌꯥꯅꯤꯡꯗꯕ ꯐꯣꯡꯗꯣꯛꯄꯒꯤ ꯃꯩꯔꯥꯒꯤ ꯔꯦꯂꯤ ꯑꯃ ꯄꯥꯡꯊꯣꯛꯈ꯭ꯔꯦ꯫ ꯃꯅꯤꯄꯨꯔꯒꯤ ꯃꯐꯝ ꯁꯤꯟꯕ ꯊꯨꯡꯅ Coordination Committee on Manipur Integrity, ꯀꯣꯀꯣꯃꯤꯅ ꯁꯤꯟꯗꯨꯅ ꯉꯔꯥꯡ ꯅꯨꯃꯤꯗꯥꯡꯗ ꯄꯥꯡꯊꯣꯛꯈꯤꯕ ꯔꯦꯂꯤ ꯑꯗꯨꯒꯤ ꯁꯔꯨꯛ ꯑꯃ ꯑꯣꯏꯅ ꯖꯤꯔꯤꯕꯥꯝꯗꯁꯨ ꯄꯦꯟꯗꯕꯒꯤ ꯈꯣꯡꯆꯠ ꯑꯗꯨ ꯆꯠꯈꯤꯕꯅꯤ ꯍꯥꯏꯔꯤ꯫ ꯃꯅꯤꯄꯨꯔꯒꯤ ꯃꯐꯝ ꯁꯤꯟꯕ ꯊꯨꯡꯅ Coordination Committee on Manipur Integrity, ꯀꯣꯀꯣꯃꯤꯅ ꯁꯤꯟꯗꯨꯅ ꯉꯔꯥꯡ ꯅꯨꯃꯤꯗꯥꯡꯗ ꯄꯥꯡꯊꯣꯛꯈꯤꯕ ꯔꯦꯂꯤ ꯑꯗꯨꯒꯤ ꯁꯔꯨꯛ ꯑꯃ ꯑꯣꯏꯅ ꯖꯤꯔꯤꯕꯥꯝꯗꯁꯨ ꯄꯦꯟꯗꯕꯒꯤ ꯈꯣꯡꯆꯠ ꯑꯗꯨ ꯆꯠꯈꯤꯕꯅꯤ ꯍꯥꯏꯔꯤ꯫ ꯃꯔꯨꯑꯣꯏꯅ ꯚꯥꯔꯠ ꯂꯥꯟꯃꯤꯒꯤ ꯆꯤꯐ ꯑꯃꯅ ꯍꯥꯏꯈꯤꯕ ꯋꯥꯐꯝ ꯑꯗꯨꯕꯨ ꯌꯥꯅꯤꯡꯗꯕ ꯐꯣꯡꯗꯣꯛꯇꯨꯅ ꯀꯣꯀꯣꯃꯤ ꯖꯤꯔꯤꯕꯥꯝꯅ ꯁꯤꯟꯗꯨꯅ ꯃꯤꯌꯥꯝꯒꯤ ꯔꯦꯂꯤ ꯑꯁꯤ ꯄꯥꯡꯊꯣꯛꯆꯕꯅꯤ ꯍꯥꯏꯅ ꯀꯣꯀꯣꯃꯤ ꯖꯤꯔꯤꯕꯥꯝꯒꯤ ꯀꯣ-ꯀꯟꯚꯦꯅꯔ ꯁꯦꯟꯖꯝ ꯁꯩꯅꯤꯛꯅ ꯄꯥꯎꯃꯤꯁꯤꯡꯗ ꯐꯣꯡꯗꯣꯛꯈꯤ꯫ ꯃꯩꯔꯥꯒꯤ ꯔꯦꯂꯤ ꯑꯁꯤ ꯖꯤꯔꯤꯕꯥꯝꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯂꯒ ꯖꯤꯔꯤꯕꯥꯝ ꯕꯥꯕꯨꯄꯥꯔꯥꯗ ꯂꯩꯕ ꯏꯔꯥꯕꯣꯠ ꯀꯝꯄ꯭ꯂꯦꯛꯁꯇ ꯂꯣꯏꯁꯤꯟꯈꯤ꯫ ꯃꯩꯔꯥꯒꯤ ꯔꯦꯂꯤ ꯑꯁꯤꯗ ꯚꯥꯔꯠ ꯂꯩꯉꯥꯛꯀꯤ ꯄ꯭ꯔꯣꯛꯁꯤ ꯋꯥꯔ ꯌꯥꯅꯤꯡꯗꯦ, Long Live Manipur, central force ꯂꯣꯏꯅ ꯍꯟꯕꯤꯈꯣ, ꯑꯩꯈꯣꯏꯒꯤ ꯂꯩꯕꯥꯛ ꯑꯩꯈꯣꯏꯅ ꯉꯥꯛꯀꯅꯤ ꯍꯥꯏꯕ ꯈꯣꯜꯂꯥꯎ ꯀꯌꯥ ꯂꯥꯎꯗꯨꯅ ꯃꯩꯔꯥꯒꯤ ꯔꯦꯂꯤ ꯑꯁꯤ ꯁꯥꯟꯇꯤ ꯑꯣꯏꯅ ꯂꯣꯏꯁꯤꯟꯈꯤ꯫ ꯑꯩꯈꯣꯏꯒꯤ ꯃꯅꯤꯄꯨꯔꯗ ꯀꯨꯀꯤ ꯅꯥꯔꯀꯣ ꯇꯦꯔꯣꯔꯤꯁꯁꯤꯡꯅ ꯕꯣꯝꯕꯤꯡ ꯇꯧꯔꯒ, ꯑꯩꯈꯣꯏꯒꯤ ꯗ꯭ꯔꯣꯟ ꯁꯤꯖꯤꯟꯅꯔꯒ, ꯗ꯭ꯔꯣꯟꯗꯒꯤ ꯑꯩꯈꯣꯏ ꯕꯣꯝ ꯊꯥꯗꯔꯒ ꯃꯅꯤꯄꯨꯔꯒꯤ ꯀꯥꯆꯤꯟ ꯀꯣꯌꯥꯗ ꯂꯩꯕ ꯃꯤꯆꯝ ꯃꯌꯥꯝꯗ ꯁꯨꯃꯥꯏꯅ ꯁꯣꯛꯍꯟꯈꯤꯕ, ꯃꯤꯁꯤ ꯃꯤꯅꯥ ꯌꯥꯎꯍꯟꯈꯤꯕ, ꯁꯤꯒꯤ ꯃꯥꯌꯣꯛꯇ ꯑꯩꯈꯣꯏ ꯌꯥꯅꯤꯡꯗꯕꯒꯤ ꯈꯣꯜꯂꯥꯎ ꯑꯗꯨ ꯂꯥꯎꯔꯒ ꯑꯩꯈꯣꯏ ꯉꯁꯤꯒꯤ ꯔꯦꯂꯤ ꯑꯁꯤ ꯁꯤꯟꯖꯕꯅꯤ꯫ ꯁꯤꯒꯨꯝꯕ ꯑꯩꯈꯣꯏꯒꯤ ꯏꯟꯗꯤꯌꯥ ꯁꯔꯀꯥꯔꯅ ꯑꯩꯈꯣꯏꯒꯤ ꯃꯅꯤꯄꯨꯔꯒꯤ ꯃꯩꯇꯩ, ꯃꯔꯨꯑꯣꯏꯅ ꯑꯩꯈꯣꯏ ꯃꯩꯇꯩꯁꯤꯡꯒꯤ ꯃꯥꯌꯣꯛꯇ ꯁꯤꯒꯨꯝꯕ ꯑꯩꯈꯣꯏ ꯂꯥꯂꯣꯡ ꯑꯃ ꯁꯤꯜꯂꯒ ꯑꯩꯈꯣꯏꯒꯤ ꯃꯩꯇꯩꯁꯤꯡꯁꯦ ꯇꯨꯝꯅꯕ ꯃꯅꯤꯄꯨꯔꯗꯒꯤ ꯍꯥꯠꯈꯤꯅꯕꯒꯤ, ꯃꯅꯤꯄꯨꯔꯗꯒꯤ ꯃꯥꯡꯈꯤꯅꯕꯒꯤ ꯁꯤꯒꯨꯝꯕ ꯂꯥꯂꯣꯡ ꯑꯁꯤ ꯑꯩꯈꯣꯏ ꯇꯁꯦꯡꯅ ꯌꯥꯅꯤꯡꯗꯦ ꯍꯥꯏꯕꯒꯤ ꯑꯩꯈꯣꯏꯒꯤ ꯃꯤꯌꯥꯝꯒꯤ ꯈꯣꯜꯂꯥꯎ ꯑꯗꯨ ꯉꯁꯤ ꯄꯨꯔꯒ ꯑꯩꯈꯣꯏꯒꯤ ꯔꯦꯂꯤ ꯑꯁꯦ ꯑꯩꯈꯣꯏꯅ ꯉꯁꯤ ꯁꯤꯟꯖꯕꯅꯤ꯫ ꯃꯁꯤꯒꯤ ꯔꯦꯂꯤ ꯑꯁꯦ ꯑꯩꯈꯣꯏ ꯃꯅꯤꯄꯨꯔ ꯄꯨꯝꯕ ꯉꯁꯤ ꯁꯤꯟꯕ ꯔꯦꯂꯤ ꯑꯁꯦ ꯑꯩꯈꯣꯏ ꯖꯤꯔꯤꯕꯥꯝꯒꯤꯁꯨ ꯑꯩꯈꯣꯏꯒꯤ ꯁꯔꯨꯛ ꯑꯃ ꯑꯣꯏꯅ, ꯃꯅꯤꯄꯨꯔꯒꯤ ꯁꯔꯨꯛ ꯑꯃ ꯑꯣꯏꯅ ꯑꯩꯈꯣꯏꯁꯨ ꯖꯤꯔꯤꯕꯥꯝꯒꯤ ꯔꯦꯂꯤ ꯑꯁꯤ ꯃꯄꯨꯡ ꯐꯥꯅ ꯁꯤꯟꯖꯕꯅꯤ ꯍꯥꯏꯇꯥꯔꯦ꯫ ꯑꯩꯒꯤ ꯃꯤꯡ ꯈꯣꯡꯕꯥꯟꯇꯥꯕꯝ ꯑꯣꯡꯕꯤ ꯏꯅꯥꯎꯄꯤ ꯀꯧꯖꯩ꯫ ꯑꯩꯍꯥꯛ ꯍꯧꯖꯤꯛ ꯑꯩꯈꯣꯏꯒꯤ ꯌꯥꯏꯉꯪꯄꯣꯛꯄꯤꯒꯤ ꯃꯩꯔꯥ ꯄꯥꯏꯕꯤꯒꯤ ꯖꯦꯅꯔꯦꯜ ꯁꯦꯀ꯭ꯔꯦꯇꯔꯤ ꯑꯣꯏꯅ ꯊꯧ ꯄꯨꯖꯔꯤ꯫ ꯑꯗꯨꯒ ꯉꯁꯤ ꯀꯔꯤꯒꯤꯗꯃꯛꯇ ꯑꯩꯈꯣꯏꯒꯤ ꯃꯩꯔꯥꯒꯤ ꯔꯦꯂꯤ ꯑꯁꯤ ꯆꯠꯂꯤꯕꯅꯣ ꯍꯥꯏꯕ ꯇꯥꯔꯒꯗꯤ, ꯑꯩꯈꯣꯏꯒꯤ ꯏꯟꯗꯤꯌꯥꯒꯤ ꯑꯥꯔꯃꯤ, ꯑꯩꯈꯣꯏ ꯃꯤꯡ ꯑꯣꯏꯅ ꯄꯜꯂꯕꯗ ꯑꯩꯈꯣꯏ ꯗꯦꯕꯦꯗꯤ ꯍꯥꯏꯅ, ꯖꯦꯅꯔꯦꯜ ꯗꯦꯕꯦꯗꯤꯁꯤꯅ ꯑꯩꯈꯣꯏ ꯃꯅꯤꯄꯨꯔꯗ ꯑꯩꯈꯣꯏꯒꯤ ꯃꯃꯥꯡꯗ ꯀꯨꯜꯗꯤꯞꯅ ꯃꯤ ꯀꯨꯀꯤ 900 ꯆꯪꯈ꯭ꯔꯦ ꯍꯥꯏꯗꯅ ꯇꯧꯈꯤꯕ ꯄꯣꯠꯇꯨ ꯃꯥꯅ ꯑꯃꯨꯛ ꯏꯅꯧ ꯅꯧꯅ ꯆꯪꯈꯤꯕ ꯂꯩꯇꯦ꯫ ꯍꯥꯏꯔꯤꯕ ꯃꯤꯁꯤꯡꯗꯨꯗꯤ ꯑꯅꯧꯕ, ꯏꯆꯝ ꯆꯝꯕ ꯑꯩꯈꯣꯏꯒꯤ ꯃꯤꯆꯝ ꯉꯥꯛꯇꯅꯤ, ꯃꯣꯏ ꯈꯨꯠꯂꯥꯏ ꯄꯥꯏꯕ ꯅꯠꯇꯦ ꯍꯥꯏꯗꯅ ꯑꯗꯨꯃꯥꯏꯅ ꯍꯥꯏꯕꯤꯔꯛꯄ꯫ ꯑꯗꯨ ꯃꯣꯏ ꯃ꯭ꯌꯥꯟꯃꯥꯔꯗ ꯏꯔꯥꯡ ꯊꯣꯛꯄꯒꯤꯗꯃꯛꯇ ꯂꯥꯛꯄꯅꯤ, ꯏꯔꯥꯡ ꯂꯣꯏꯔꯒ ꯑꯃꯨꯛ ꯍꯟꯈꯤꯅꯤ ꯍꯥꯏꯕ ꯁꯤꯒꯨꯝꯕ ꯏꯟꯗꯤꯌꯥꯒꯤ ꯌꯥꯝꯅ ꯑꯩꯈꯣꯏꯒꯤ ꯃꯅꯤꯄꯨꯔꯁꯤꯗ ꯌꯦꯡꯕꯤꯔꯤꯕ ꯃꯤꯠꯌꯦꯡ, ꯑꯩꯈꯣꯏꯁꯤ ꯑꯉꯥꯡ ꯃꯆꯥꯒꯤ ꯃꯑꯣꯡꯗ ꯃꯣꯏꯅ ꯇꯧꯅꯤꯡꯕ ꯁꯥꯟꯅꯅꯤꯡꯕ, ꯑꯩꯈꯣꯏꯁꯦ ꯀꯔꯤꯝ ꯋꯥꯈꯜ ꯈꯟꯕ ꯉꯝꯖꯗꯕ ꯑꯗꯨꯒꯨꯝꯕ ꯃꯤꯑꯣꯏ ꯑꯃꯅꯤ ꯀꯥꯏꯅ ꯌꯥꯝꯅ ꯍꯟꯊꯅ ꯈꯟꯕꯤꯕ ꯁꯤꯒꯨꯝꯕ ꯁꯤꯒꯤ ꯃꯥꯒꯤ ꯇꯧꯔꯤꯕ ꯃꯑꯣꯡ ꯃꯇꯧꯗꯣ ꯌꯥꯖꯅꯤꯡꯗꯕꯗꯒꯤ ꯑꯩꯈꯣꯏ ꯉꯁꯤ ꯔꯦꯂꯤꯁꯤ ꯁꯤꯟꯖꯕꯅꯤ꯫ ꯍꯧꯈꯤꯕ ꯁꯦꯞꯇꯦꯝꯕꯔꯒꯤ ꯇꯥꯡ 27ꯇꯒꯤ ꯑꯣꯛꯇꯣꯕꯔꯒꯤ 2 ꯐꯥꯎꯕ ꯍꯦꯟꯔꯤ ꯃꯥꯔꯇꯤꯟ ꯏꯟꯁꯇꯤꯇ꯭ꯌꯨꯠ ꯍꯥꯏꯗ꯭ꯔꯕꯥꯗꯀꯤ ꯃꯤꯠꯌꯦꯡ ꯃꯈꯥꯗ ꯂꯧꯃꯤ ꯂꯨꯞ ꯑꯁꯥꯝ, ꯕꯔꯥꯛ ꯗꯥꯏꯔꯤ, ꯕꯤꯀꯥꯁꯤ ꯑꯦꯒ꯭ꯔꯣ ꯑꯃꯁꯨꯡ ꯇꯔꯦꯡ ASGꯅ ꯁꯤꯟ ꯂꯥꯡꯗꯨꯅ ꯅꯨꯃꯤꯠ 6ꯅꯤꯒꯤ ꯑꯣꯏꯕ ꯄꯔꯃꯥꯀꯜꯆꯔ, ꯅꯦꯆꯔꯦꯜ ꯐꯥꯔꯃꯤꯡꯒꯤ ꯇ꯭ꯔꯦꯅꯤꯡ ꯑꯃ ꯂꯧꯃꯤ ꯂꯨꯞꯀꯤ ꯄꯨꯊꯤꯀꯥꯜ ꯕꯤꯅꯥꯀꯥꯟꯗꯤ ꯀꯁꯥꯔꯗ ꯂꯩꯕ ꯇ꯭ꯔꯦꯅꯤꯡ ꯍꯣꯜꯗ ꯄꯥꯡꯊꯣꯛꯈ꯭ꯔꯦ꯫ ꯍꯥꯏꯔꯤꯕ ꯇ꯭ꯔꯦꯅꯤꯡ ꯑꯁꯤꯗ ꯃꯅꯤꯄꯨꯔ, ꯅꯥꯒꯥꯂꯦꯟ, ꯃꯦꯘꯥꯂꯌ ꯑꯃꯁꯨꯡ ꯑꯁꯥꯝꯒꯤ ꯃꯤꯑꯣꯏ 50 ꯔꯣꯝꯅ ꯇ꯭ꯔꯦꯅꯤꯡ ꯑꯁꯤꯗ ꯁꯔꯨꯛ ꯌꯥꯈꯤ꯫ ꯅꯦꯆꯔꯦꯜ ꯐꯥꯔꯃꯤꯡꯒꯤ ꯃꯇꯥꯡꯗ ꯄꯟꯗꯤꯆꯦꯔꯤꯗꯒꯤ ꯂꯥꯛꯈꯤꯕ ꯔꯥꯖꯥ ꯒꯅꯦꯁ ꯑꯃꯁꯨꯡ ꯀ꯭ꯔꯥꯇꯤꯀꯥ ꯑꯅꯤꯅ ꯇꯥꯛꯄꯤ ꯇꯝꯕꯤꯈꯤ꯫ ꯒꯧꯍꯥꯇꯤꯗ ꯑꯣꯐꯤꯁ ꯂꯩꯕ ꯑꯔꯟꯌꯛ ꯍꯥꯏꯕ ꯏꯟꯚꯥꯏꯔꯟꯃꯦꯟꯠꯀꯤ ꯃꯇꯥꯡꯗ ꯊꯕꯛ ꯊꯧꯔꯝ ꯇꯧꯕ ꯑꯣꯔꯒꯅꯥꯏꯖꯦꯁꯟꯒꯤ ꯖꯌꯟꯇ ꯁꯔꯃꯅ ꯍꯣꯡꯂꯛꯂꯤꯕ ꯃꯍꯧꯁꯥꯒꯤ ꯈꯜꯒꯤ ꯃꯇꯥꯡꯗ ꯅꯩꯅꯗꯨꯅ ꯅꯣꯡꯖꯨ ꯅꯨꯡꯁꯥꯅ ꯃꯔꯝ ꯑꯣꯏꯔꯒ ꯂꯧꯎ ꯁꯤꯡꯎꯒꯤ ꯂꯝꯗ ꯃꯥꯌꯣꯛꯅꯔꯤꯕ ꯏꯁꯤꯡꯒꯤ ꯑꯋꯥꯕ ꯑꯁꯤꯗꯒꯤ ꯉꯥꯛꯊꯣꯛꯅꯅꯕ ꯀꯔꯝꯅ ꯁꯦꯝ ꯁꯥꯒꯅꯤ ꯍꯥꯏꯕꯒꯤ ꯃꯇꯥꯡꯗ ꯀꯨꯞꯅ ꯇꯝꯕꯤ ꯇꯥꯛꯄꯤꯈꯤ꯫ ꯃꯉꯥꯅꯤꯁꯨꯕ ꯅꯨꯃꯤꯠꯇ ꯂꯧꯎ ꯁꯤꯡꯎꯗ ꯅꯨꯄꯤꯁꯤꯡꯅ ꯂꯧꯔꯤꯕ ꯊꯧꯗꯥꯡ ꯑꯃꯁꯨꯡ ꯅꯨꯄꯤꯁꯤꯡꯒꯤ ꯑꯙꯤꯀꯥꯔꯒꯤ ꯃꯇꯥꯡꯗ ꯈꯟꯅ ꯅꯩꯅꯈꯤ꯫ ꯅꯨꯃꯤꯠ ꯑꯁꯤꯒꯤ ꯄ꯭ꯔꯣꯒ꯭ꯔꯥꯝꯅ ꯇꯔꯦꯡ ASGꯅ ꯁꯨꯟꯗꯔꯤ ꯄꯥꯔꯠ 2 ꯕꯣꯟꯇꯔꯥꯄꯨꯔꯗ ꯁꯤꯜ ꯂꯥꯡꯈꯤ꯫ ꯅꯨꯃꯤꯠ ꯑꯁꯤꯗ ꯁꯥꯏꯁꯇꯥ ꯒꯧꯍꯥꯇꯤꯗꯒꯤ ꯁꯨꯄꯣꯟ ꯆꯛꯃꯥꯅ ꯈꯟꯅ ꯅꯩꯅꯕ ꯑꯗꯨꯒꯤ ꯃꯔꯨꯑꯣꯏꯕ ꯊꯧꯗꯥꯡ ꯂꯧꯕꯤꯈꯤ꯫ ꯇꯔꯨꯛꯅꯤ ꯆꯟꯕ ꯅꯨꯃꯤꯠꯇ ꯂꯧꯃꯤ ꯂꯨꯞꯀꯤ ꯇ꯭ꯔꯦꯅꯤꯡ ꯍꯣꯜꯗ ꯏꯟꯗꯤꯖꯤꯅꯁ ꯐꯨꯗ ꯑꯃꯁꯨꯡ ꯅ꯭ꯌꯨꯇ꯭ꯔꯤꯁꯟꯒꯤ ꯃꯇꯥꯡꯗ ꯈꯟꯅ ꯅꯩꯅꯈꯤ꯫ ꯃꯍꯧꯁꯥꯒꯤ ꯆꯤꯟꯖꯥꯛꯁꯤꯡ ꯊꯥꯗꯣꯛꯂꯒ ꯀꯩꯊꯦꯜꯗꯒꯤ ꯂꯩꯕ ꯑꯃꯁꯨꯡ ꯐꯥꯁꯠ ꯐꯨꯗ ꯆꯥꯕꯒꯤ ꯍꯩꯅꯕꯤ ꯂꯩꯔꯛꯄꯅ ꯅ꯭ꯌꯨꯇ꯭ꯔꯤꯁꯟꯒꯤ ꯆꯥꯡ ꯍꯟꯊꯗꯨꯅ ꯍꯛꯆꯥꯡꯗ ꯑꯃꯥꯡꯕ ꯑꯣꯏꯔꯛꯄꯒꯤ ꯃꯇꯥꯡꯗ ꯋꯥꯐꯝ ꯀꯌꯥ ꯊꯝꯈꯤ꯫ ꯑꯃꯗꯤ ꯃꯍꯧꯁꯥꯒꯤ ꯆꯤꯟꯖꯥꯛ ꯄꯨꯊꯣꯛꯅꯕꯒꯤ ꯂꯝꯗ ꯂꯧꯃꯤꯁꯤꯡꯅ ꯍꯣꯠꯅꯒꯗꯕꯅꯤ ꯍꯥꯏꯕꯒꯤ ꯍꯤꯔꯝ ꯑꯁꯤꯗ ꯔꯤꯁꯣꯔꯁ ꯄꯔꯁꯟ ꯑꯣꯏꯈꯤꯕꯤ ꯅꯟꯗꯤꯅꯤ ꯊꯣꯛꯆꯣꯝ ꯑꯃꯗꯤ ꯔꯤꯝꯁꯤ ꯃꯔꯥꯛ ꯅꯦꯁꯐꯁ ꯁꯤꯂꯣꯡꯒꯤ ꯃꯥꯏꯀꯩꯗꯒꯤ ꯐꯣꯡꯗꯣꯛꯂꯝꯈꯤ꯫ ꯇ꯭ꯔꯦꯅꯤꯡ ꯑꯁꯤꯗ ꯍꯦꯟꯔꯤ ꯃꯥꯔꯇꯤꯟ ꯏꯟꯁꯇꯤꯇ꯭ꯌꯨꯠ ꯍꯥꯏꯗ꯭ꯔꯕꯥꯗꯀꯤ ꯑꯦꯁꯤꯁꯇꯦꯟꯠ ꯗꯤꯔꯦꯛꯇꯔ ꯔꯃꯦꯁ ꯄ꯭ꯔꯀꯥꯁ ꯕꯦꯂꯨ, ꯍꯦꯗ ꯑꯣꯐ ꯑꯦꯀꯥꯎꯟꯠ ꯔꯃꯟ ꯑꯃꯁꯨꯡ ꯑꯣꯗꯤꯇꯔ ꯃꯍꯦꯁ ꯁꯔꯨꯛ ꯌꯥꯈꯤ ꯍꯥꯏꯅ ꯂꯧꯃꯤ ꯂꯨꯞ ꯑꯁꯥꯝꯒꯤ ꯃꯥꯏꯀꯩꯗꯒꯤ ꯈꯪꯍꯜꯂꯛꯂꯤ꯫ ꯀꯦꯟꯗ꯭ꯔꯒꯤ ꯀꯦꯕꯤꯅꯦꯠ ꯃꯤꯐꯝꯅ ꯑꯣꯛꯇꯣꯕꯔꯒꯤ ꯇꯥꯡ 3ꯗ ꯂꯧꯈꯤꯕ ꯋꯥꯔꯦꯞ ꯑꯃꯗ ꯚꯥꯔꯠꯀꯤ ꯂꯣꯟ ꯃꯉꯥ ꯅꯧꯅ ꯀ꯭ꯂꯥꯁꯤꯀꯦꯜ ꯂꯦꯡꯒ꯭ꯋꯦꯖ ꯑꯣꯏꯅ ꯁꯛꯈꯪꯂꯛꯄꯗ ꯃꯅꯤꯄꯨꯔꯤ ꯂꯣꯟ ꯌꯥꯎꯔꯛꯇꯕꯗ ꯔꯥꯖ꯭ꯌ ꯁꯚꯥꯒꯤ MP ꯑꯣꯏꯔꯤꯕ ꯂꯩꯁꯦꯝꯕ ꯁꯅꯥꯖꯥꯎꯕꯅ ꯊꯃꯣꯏ ꯁꯣꯛꯅ ꯄꯦꯟꯗꯕ ꯅꯨꯡꯉꯥꯏꯇꯕ ꯐꯣꯡꯗꯣꯛꯈ꯭ꯔꯦ꯫ ꯃꯍꯥꯛꯀꯤ ꯁꯣꯁꯤꯌꯦꯜ ꯃꯤꯗꯤꯌꯥꯗ ꯊꯥꯗꯣꯔꯛꯈꯤꯕ ꯋꯥꯔꯣꯜ ꯑꯃꯗ ꯀꯦꯟꯗ꯭ꯔꯒꯤ ꯀꯦꯕꯤꯅꯦꯠ ꯃꯤꯐꯝꯅ ꯑꯁꯥꯃꯤꯁ, ꯕꯦꯡꯒꯣꯂꯤ, ꯃꯔꯥꯊꯤ, ꯄꯥꯂꯤ ꯑꯃꯗꯤ ꯄ꯭ꯔꯥꯀ꯭ꯔꯤꯠ ꯂꯣꯟꯕꯨ ꯅꯧꯅ ꯀ꯭ꯂꯥꯁꯤꯀꯦꯜ ꯂꯦꯡꯒ꯭ꯋꯦꯖꯀꯤ ꯐꯤꯗꯥꯞ ꯄꯤꯗꯨꯅ ꯁꯛꯈꯪꯅꯅꯕ ꯋꯥꯔꯦꯞ ꯂꯧꯔꯛꯄꯗ ꯃꯅꯤꯄꯨꯔꯤ ꯂꯣꯟ ꯌꯥꯎꯔꯛꯇꯕ ꯑꯁꯤ ꯊꯃꯣꯏ ꯁꯣꯛꯅ ꯅꯨꯡꯉꯥꯏꯇꯕ ꯐꯥꯎꯏ ꯍꯥꯏꯈꯤ꯫ ꯃꯍꯥꯛꯅ ꯃꯈꯥ ꯇꯥꯅ ꯍꯥꯏꯔꯗꯨꯅ, ꯃꯅꯤꯄꯨꯔꯤ ꯂꯣꯟ ꯑꯁꯤ ꯀ꯭ꯂꯥꯁꯤꯀꯦꯜ ꯂꯦꯡꯒ꯭ꯋꯦꯖꯇ ꯆꯜꯍꯟꯅꯅꯕ ꯆꯍꯤ 4-5ꯒꯤ ꯃꯃꯥꯡꯗꯒꯤ ꯍꯣꯠꯅꯗꯨꯅ ꯂꯥꯛꯈꯤꯕꯅꯤ꯫ ꯑꯗꯨꯕꯨ ꯑꯩꯈꯣꯏꯒꯤ ꯄꯣꯂꯤꯇꯤꯀꯦꯜ ꯄ꯭ꯔꯦꯁꯔ ꯋꯥꯠꯄ, ꯂꯣꯕꯤ ꯇꯧꯕ ꯑꯃꯗꯤ ꯍꯤꯔꯝ ꯑꯁꯤꯗ ꯆꯦꯟ ꯆꯣꯡꯕ ꯋꯥꯠꯄꯗꯒꯤ ꯈ꯭ꯋꯥꯏꯗꯒꯤ ꯐꯖꯕ ꯈꯨꯗꯣꯡꯆꯥꯕ ꯑꯃ ꯃꯥꯡꯖꯔꯕꯅꯤ꯫ ꯃꯅꯤꯄꯨꯔꯤ ꯂꯣꯟ ꯑꯁꯤꯅ ꯀ꯭ꯂꯥꯁꯤꯀꯦꯜ ꯂꯦꯡꯒ꯭ꯋꯦꯖ ꯑꯣꯏꯅ ꯁꯛꯈꯪꯅꯅꯕ ꯍꯟꯕ ꯂꯩꯇꯅ ꯍꯣꯠꯅꯈꯤꯒꯅꯤ ꯍꯥꯏꯅ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯐꯣꯡꯗꯣꯛꯈꯤ꯫ 39ꯁꯨꯕ ꯃꯤꯇꯩ ꯃꯌꯦꯛ ꯇꯝꯕꯤ ꯇꯥꯛꯄꯤꯕꯒꯤ ꯁꯥꯔꯇꯤꯐꯤꯀꯦꯠ ꯌꯦꯟꯊꯣꯛꯄꯒꯤ ꯊꯧꯔꯝ ꯑꯃ ꯄꯥꯡꯊꯣꯛꯈ꯭ꯔꯦ꯫ ꯉꯔꯥꯡ ꯑꯟꯋꯥꯔꯄꯥꯔꯗ ꯄꯥꯡꯊꯣꯛꯈꯤꯕ ꯊꯧꯔꯝ ꯑꯗꯨꯗ ꯊꯣꯛꯆꯣꯝ ꯃꯅꯤꯃꯣꯍꯟ, ꯁꯦꯔꯥꯝ ꯍꯦꯔꯥꯖꯤꯠ, ꯄ꯭ꯔꯦꯁꯤꯗꯦꯟꯠ ꯃꯤꯂꯥꯜ, ꯊꯥꯡꯖꯝ ꯕ꯭ꯔꯣꯖꯦꯟ, ꯄ꯭ꯔꯦꯁꯤꯗꯦꯟꯠ ꯃꯥꯏꯐꯥ, ꯇꯝꯄꯥꯛꯃꯌꯨꯝ ꯁꯂꯥꯎꯗꯤꯟ, ꯁꯦꯀ꯭ꯔꯦꯇꯔꯤ ꯖꯦꯅꯔꯦꯜ ꯃꯥꯏꯐꯥ ꯑꯃꯗꯤ ꯃꯥꯏꯕꯝ ꯔꯥꯖꯨꯅ ꯗꯥꯏꯁꯇ ꯐꯝꯈꯤ꯫ ꯊꯧꯔꯝꯒ ꯃꯔꯤ ꯂꯩꯅꯅ ꯃꯥꯏꯕꯝ ꯔꯥꯖꯨꯅ ꯑꯩꯈꯣꯏ ꯑꯁꯥꯝꯗ ꯏꯃꯥꯂꯣꯟ ꯑꯃꯁꯨꯡ ꯃꯌꯦꯛ ꯑꯁꯤ ꯑꯩꯈꯣꯏꯅ ꯆꯥꯎꯈꯠꯅꯅꯕ ꯍꯣꯠꯅꯔꯁꯤ ꯍꯥꯏꯈꯤ꯫ ꯊꯧꯔꯝ ꯑꯗꯨꯗ ꯄꯨꯟꯅ ꯃꯤꯑꯣꯏ 47ꯇ ꯁꯥꯔꯇꯤꯐꯤꯀꯦꯠ ꯌꯦꯟꯊꯣꯛꯈꯤ꯫ ꯊꯧꯔꯝꯗ A ꯕ꯭ꯔꯖꯆꯥꯟ, ꯗꯣꯔꯦꯟ ꯁꯤꯡꯍꯅꯆꯤꯡꯕ ꯃꯤꯑꯣꯏꯁꯤꯡꯅ ꯁꯔꯨꯛ ꯌꯥꯈꯤ꯫ ꯆꯍꯤ ꯈꯨꯗꯤꯡꯒꯤ ꯄꯥꯡꯊꯣꯛꯄꯒꯨꯝ ꯂꯈꯤꯄꯨꯔ ꯈꯨꯅꯧ ꯁꯂꯥꯏ ꯄꯨꯟꯁꯤꯐꯝ ꯇꯦꯀꯥꯎ ꯁꯪꯕꯤ ꯂꯥꯏꯅꯤꯡꯊꯧ ꯁꯅꯥꯃꯍꯤ ꯂꯥꯏꯁꯪꯗꯁꯨ ꯃꯦꯔꯥꯒꯤ ꯅꯣꯡꯃ ꯄꯥꯟꯕ ꯃꯦꯔꯥ ꯆꯥꯎꯔꯦꯟ ꯍꯧꯕꯒꯤ ꯊꯧꯔꯝ ꯂꯥꯏꯅꯤꯡꯂꯣꯏ ꯀꯌꯥꯅ ꯃꯄꯨꯡ ꯐꯥꯅ ꯁꯦꯟꯃꯨꯡ ꯌꯩꯗꯨꯅ ꯄꯥꯡꯊꯣꯛꯈ꯭ꯔꯦ꯫ ꯊꯧꯔꯝ ꯃꯄꯨ ꯊꯣꯛꯆꯣꯝ ꯕꯤꯔꯃꯣꯍꯟ ꯃꯤꯇꯩ ꯑꯃꯗꯤ ꯏꯔꯥꯠ ꯄꯤꯕ ꯂꯟꯆꯦꯟꯕ ꯃꯤꯇꯩꯅ ꯑꯣꯏꯈꯤ꯫ ꯑꯔꯥꯞꯄ ꯂꯝ ꯀꯌꯥꯗꯒꯤ ꯂꯥꯛꯄ ꯃꯤꯑꯣꯏ ꯀꯌꯥꯅ ꯃꯦꯔꯥ ꯆꯥꯎꯔꯦꯟꯒꯤ ꯍꯩꯀꯠ ꯂꯩꯀꯠꯇ ꯏꯃꯣꯏꯅꯨ ꯑꯍꯣꯡ ꯑꯆꯥꯎꯕꯤ ꯑꯃꯗꯤ ꯄꯥꯟꯊꯣꯏꯕꯤ ꯏꯃꯥꯕꯨꯁꯨ ꯏꯔꯥꯠ ꯊꯧꯅꯤꯖꯈꯤ ꯍꯥꯏꯅ ꯖꯣꯏꯟꯠ ꯑꯦꯟ ꯄꯕ꯭ꯂꯤꯁꯤꯇꯤ ꯁꯦꯀ꯭ꯔꯦꯇꯔꯤ ꯑꯖꯤꯠ ꯈꯨꯃꯟꯆꯥꯅ ꯐꯣꯡꯗꯣꯔꯛꯂꯤ꯫ ꯀꯥꯂꯥꯕꯥꯁꯤ ꯈꯣꯡꯕ ꯃꯅꯤꯄꯨꯔꯤ ꯕꯦꯟꯗ ꯑꯃꯗꯤ ꯄꯨꯡ ꯏꯁꯩꯒꯤ ꯂꯝꯗ ꯊꯣꯏꯗꯣꯛꯅ ꯃꯃꯤꯡ ꯂꯩꯔꯕ ꯑꯣꯖꯥ ꯋꯥꯌꯦꯡꯕꯝ ꯕꯕꯥꯙꯣꯟ ꯍꯧꯈꯤꯕ ꯑꯣꯛꯇꯣꯕꯔꯒꯤ ꯇꯥꯡ 2 ꯅꯤꯡꯊꯧꯀꯥꯕ ꯅꯨꯃꯤꯠꯇ ꯀꯁꯥꯔꯒꯤ ꯖꯣꯏꯄꯨꯔ ꯄꯥꯔꯠ 3 ꯑꯋꯥꯡ ꯂꯩꯀꯥꯏꯗ ꯂꯩꯕ ꯃꯁꯥꯒꯤ ꯁꯪꯒꯥꯏꯗ ꯂꯩꯈꯤꯗ꯭ꯔꯦ꯫ ꯂꯩꯈꯤꯗꯕ ꯃꯇꯝꯗ ꯃꯁꯥꯒꯤ ꯆꯍꯤ 92 ꯁꯨꯈ꯭ꯔꯦ꯫ ꯂꯩꯈꯤꯗ꯭ꯔꯕ ꯑꯣꯖꯥ ꯑꯁꯤ ꯃꯤꯇꯩꯒꯤ ꯂꯥꯏꯔꯣꯟ ꯇꯤꯂꯣꯟ ꯈꯪꯕ, ꯑꯔꯨꯕ ꯑꯅꯥꯕ ꯀꯌꯥ ꯂꯥꯌꯦꯡꯗꯨꯅ ꯐꯍꯟꯕꯤꯔꯝꯕ ꯑꯣꯖꯥ ꯑꯃꯅꯤ ꯍꯥꯏꯔꯤ꯫ ꯑꯕꯨ ꯙꯥꯕꯤꯒꯤ ꯍꯤꯟꯗꯨ ꯃꯟꯗꯤꯔꯒꯤ ꯃꯑꯣꯡ ꯂꯧꯗꯨꯅ ꯁꯥꯕ ꯎꯙꯔꯕꯣꯟ ꯀꯥꯂꯤꯕꯥꯔꯤꯒꯤ ꯗꯨꯔꯒꯥ ꯄꯨꯖꯥꯒꯤ ꯃꯥꯟꯗꯞ ꯁꯦꯝ ꯁꯥꯕ ꯂꯣꯏꯁꯤꯟꯈ꯭ꯔꯦ꯫ ꯉꯁꯤ ꯊꯥꯡꯖ ꯅꯨꯃꯤꯠꯇꯒꯤ ꯃꯤꯌꯥꯝꯒꯤꯗꯃꯛ ꯍꯥꯡꯗꯣꯛꯀꯅꯤ ꯍꯥꯏꯔꯤ꯫ ꯃꯟꯗꯤꯔꯒꯤ ꯃꯅꯨꯡꯒꯤ ꯁꯔꯨꯛꯇ ꯔꯥꯖꯁꯊꯥꯟꯗꯒꯤ ꯄꯨꯔꯛꯄ ꯈ꯭ꯔꯤꯁꯇꯦꯜ ꯅꯨꯡꯅ ꯗꯤꯖꯥꯏꯟ ꯇꯧꯔꯤ꯫ ꯑꯁꯣꯝꯗ ꯎꯗꯔꯕꯣꯟ ꯍꯁꯄꯇꯥꯜ ꯔꯣꯗꯀꯤ ꯗꯨꯔꯒꯥ ꯄꯨꯖꯥ ꯀꯃꯤꯇꯤꯅꯁꯨ ꯕ꯭ꯔꯤꯟꯗꯥꯕꯣꯟꯒꯤ ꯄ꯭ꯔꯦꯝ ꯃꯟꯗꯤꯔꯒꯤ ꯃꯑꯣꯡꯗ ꯁꯥꯕ ꯃꯟꯗꯞ ꯁꯦꯝ ꯁꯥꯕ ꯂꯣꯏꯈ꯭ꯔꯦ꯫ ꯐꯨꯔꯤꯠꯀꯤ ꯕꯨꯇꯥꯝꯇꯅ ꯁꯥꯕ ꯃꯨꯔꯇꯤꯒꯤ ꯁꯛꯇꯝ ꯑꯃꯁꯨꯡ ꯃꯟꯗꯤꯔ ꯃꯅꯨꯡꯗ ꯁꯦꯀꯦꯟ 15 ꯈꯨꯗꯤꯡꯒꯤ ꯃꯆꯨ ꯑꯣꯟꯕꯒꯤ ꯗꯤꯖꯥꯏꯟꯁꯤꯡꯅ ꯃꯤꯌꯥꯝꯒꯤ ꯄꯨꯛꯅꯤꯡ ꯆꯤꯡꯁꯤꯟꯒꯗꯧꯔꯤ꯫ ꯂꯝꯂꯛꯀꯤ ꯁꯥ ꯎꯆꯦꯛ ꯑꯃꯗꯤ ꯃꯁꯤꯒꯤ ꯑꯀꯣꯏꯕꯒꯤ ꯐꯤꯕꯝ ꯉꯥꯛꯇꯨꯅ ꯊꯝꯕꯒ ꯃꯔꯤ ꯂꯩꯅꯅ ꯂꯩꯕꯥꯛ ꯁꯤꯟꯕ ꯊꯨꯡꯅ ꯑꯣꯛꯇꯣꯕꯔꯒꯤ ꯇꯥꯡ 2ꯗꯒꯤ 8 ꯐꯥꯎꯕ ꯆꯌꯣꯜ ꯑꯃ ꯆꯨꯞꯅ Wildlife Conservation Through Coexistence ꯍꯥꯏꯕ ꯊꯤꯝꯗ ꯄꯥꯡꯊꯣꯛꯂꯤꯕ 70ꯁꯨꯕ Wildlife Week Celebration Divisional Forest Officer, Jiribam Forest Divisionꯅ ꯁꯤꯟꯗꯨꯅ ꯃꯍꯩꯔꯣꯏꯁꯤꯡ ꯑꯃꯗꯤ ꯇꯣꯉꯥꯟ ꯇꯣꯉꯥꯟꯕ ꯂꯨꯞ ꯀꯌꯥ ꯌꯥꯎꯅ ꯔꯦꯂꯤ ꯑꯃ ꯆꯠꯇꯨꯅ ꯄꯥꯡꯊꯣꯛꯈ꯭ꯔꯦ꯫ ꯉꯔꯥꯡ ꯖꯤꯔꯤꯕꯥꯝ ꯍꯥꯌꯔ ꯁꯦꯀꯦꯟꯗꯔꯤ ꯁ꯭ꯀꯨꯜꯗꯒꯤ ꯍꯧꯗꯨꯅ ꯃꯍꯩꯔꯣꯏꯁꯤꯡ, ꯔꯦꯗ ꯀ꯭ꯔꯣꯁ ꯁꯣꯁꯥꯏꯇꯤ ꯑꯃꯗꯤ ꯐꯣꯔꯦꯁꯠ ꯁ꯭ꯇꯥꯐꯁꯤꯡꯅ ꯁꯔꯨꯛ ꯌꯥꯗꯨꯅ ꯔꯦꯂꯤ ꯑꯗꯨ ꯄꯥꯡꯊꯣꯛꯈꯤ꯫ ꯃꯇꯨꯡꯗ ꯎꯆꯥꯊꯣꯜꯗ ꯂꯩꯕ ꯗꯤꯕꯤꯖꯅꯦꯜ ꯐꯣꯔꯦꯁꯠ ꯑꯣꯐꯤꯁꯇ ꯄꯥꯡꯊꯣꯛꯈꯤꯕ ꯀꯝꯄꯤꯇꯤꯁꯟꯁꯤꯡꯒꯤ ꯃꯀꯣꯛ ꯃꯊꯪ ꯇꯥꯔꯕꯁꯤꯡꯗ ꯃꯅꯥ ꯃꯊꯨꯝꯁꯨ ꯌꯦꯟꯊꯣꯛꯈꯤ꯫ ꯊꯧꯔꯝꯒ ꯃꯔꯤ ꯂꯩꯅꯅ DFO Jiribam Elangbam ꯅꯤꯔꯃꯂꯥ ꯆꯅꯨꯅ ꯍꯥꯏꯈꯤꯕꯗ, ꯚꯥꯔꯠꯀꯤ ꯃꯐꯝ ꯁꯤꯟꯕ ꯊꯨꯡꯅ ꯄꯥꯡꯊꯣꯛꯄꯒꯨꯝ ꯑꯣꯛꯇꯣꯕꯔꯒꯤ ꯇꯥꯡ 2ꯗꯒꯤ 8 ꯐꯥꯎꯕ ꯄꯥꯡꯊꯣꯛꯀꯗꯕ 70ꯁꯨꯕ ꯋꯥꯏꯜꯗꯂꯥꯏꯐ ꯋꯤꯛ ꯁꯦꯂꯦꯕ꯭ꯔꯦꯁꯟꯒꯤ ꯃꯅꯨꯡ ꯆꯟꯅ ꯖꯤꯔꯤꯕꯥꯝ ꯗꯤꯁꯇ꯭ꯔꯤꯛꯇꯁꯨ ꯗꯤꯄꯥꯔꯠꯃꯦꯟꯠ ꯑꯁꯤꯅ ꯁꯤꯟꯗꯨꯅ ꯑꯦꯁꯦ ꯀꯝꯄꯤꯇꯤꯁꯟ, ꯄꯦꯟꯇꯤꯡ ꯀꯝꯄꯤꯇꯤꯁꯟ ꯑꯃꯗꯤ ꯁꯥꯏꯀꯜ ꯔꯦꯂꯤꯅꯆꯤꯡꯕ ꯄꯥꯡꯊꯣꯛꯈꯤ꯫ ꯃꯔꯨꯑꯣꯏꯅ ꯂꯝꯂꯛꯀꯤ ꯁꯥ ꯎꯆꯦꯛ ꯑꯃꯗꯤ ꯃꯍꯧꯁꯥꯒꯤ ꯐꯤꯕꯝ ꯑꯁꯤꯕꯨ ꯇꯦꯛꯇ ꯀꯥꯏꯗꯅ ꯉꯥꯛ ꯁꯦꯟꯗꯨꯅ ꯊꯝꯅꯅꯕ ꯑꯩꯈꯣꯏ ꯈꯨꯗꯤꯡꯃꯛꯅ ꯍꯣꯠꯅꯃꯤꯟꯅꯁꯤ ꯍꯥꯏꯈꯤ꯫ ꯊꯧꯔꯝ ꯑꯁꯤꯗ ꯁꯔꯨꯛ ꯌꯥꯈꯤꯕ ꯋꯥꯏꯜꯗꯂꯥꯏꯐ ꯋꯥꯔꯗꯦꯟ ꯍꯨꯏꯔꯦꯝ ꯔꯥꯖꯦꯟ ꯀꯨꯃꯥꯔꯅ ꯍꯥꯏꯈꯤꯕꯗ, ꯑꯩꯈꯣꯏꯅ ꯄꯥꯡꯊꯣꯛꯂꯤꯕ ꯊꯧꯔꯝ ꯑꯁꯤ ꯌꯥꯝꯅꯃꯛ ꯃꯔꯨꯑꯣꯏꯕ ꯊꯧꯔꯝ ꯑꯃꯅꯤ꯫ ꯑꯩꯈꯣꯏꯅ ꯃꯍꯧꯁꯥꯒꯤ ꯂꯩꯖꯔꯤꯕ ꯂꯝꯂꯛꯀꯤ ꯁꯥ ꯎꯆꯦꯛ ꯑꯃꯗꯤ ꯃꯈꯣꯏꯕꯨ ꯉꯥꯛ ꯁꯦꯟꯕꯤꯅꯅꯕꯒꯤ ꯃꯇꯥꯡꯗ ꯈꯪꯃꯤꯟꯅꯅꯕ ꯄꯥꯡꯊꯣꯛꯄ ꯊꯧꯔꯝꯅꯤ ꯍꯥꯏꯈꯤ꯫ ꯀꯟꯚꯦꯟꯁꯟ ꯍꯥꯏꯕꯒꯤ ꯊꯤꯝꯒꯤ ꯃꯈꯥꯗ ꯚꯥꯔꯠꯀꯤ ꯃꯐꯝ ꯈꯨꯗꯤꯡꯃꯛꯇ ꯄꯥꯡꯊꯣꯛꯄꯒꯨꯝ ꯖꯤꯔꯤꯕꯥꯝ ꯐꯣꯔꯦꯁ ꯗꯤꯕꯤꯖꯟꯅꯁꯨ ꯖꯤꯔꯤꯕꯥꯝꯗ ꯑꯣꯛꯇꯣꯕꯔꯒꯤ ꯇꯥꯔꯤꯛ 2ꯗꯒꯤ 8 ꯐꯥꯎꯕ ꯑꯁꯤ 70th wildlife week celebration ꯑꯁꯤ ꯄꯥꯛ ꯁꯟꯅ ꯄꯥꯡꯊꯣꯛꯆꯔꯤ꯫ ꯋꯤꯛ ꯑꯁꯤꯒꯤ ꯃꯅꯨꯡꯗ ꯑꯩꯈꯣꯏꯅ painting competition, essay competition, cycle rally ꯑꯃꯁꯨꯡ ꯐꯨꯠ ꯔꯦꯂꯤꯅꯆꯤꯡꯕ ꯀꯌꯥ ꯃꯔꯨꯝ ꯑꯃ ꯄꯥꯡꯊꯣꯛꯆꯔꯤ꯫ ꯇꯨꯡꯒꯤ ꯃꯤꯔꯣꯜꯗ ꯑꯉꯥꯡꯁꯤꯡꯗ ꯋꯥꯏꯜꯂꯥꯏꯐꯀꯤ ꯃꯔꯝꯗ ꯂꯩꯍꯧꯅꯕ ꯑꯩꯈꯣꯏꯅ ꯁꯤꯟꯖꯕꯅꯤ꯫ ꯍꯥꯏꯔꯤꯕ ꯊꯧꯔꯝ ꯑꯁꯤ ꯑꯩꯈꯣꯏ ꯅꯣꯡꯃ ꯅꯣꯡꯃꯒꯤ ꯑꯩꯈꯣꯏꯅ ꯂꯩꯔꯤꯕ ꯍ꯭ꯌꯨꯃꯦꯟ ꯕꯤꯡꯒ ꯋꯥꯏꯜꯂꯥꯏꯐꯀ ꯂꯩꯅꯔꯤꯕ ꯃꯔꯤ ꯑꯁꯤ ꯃꯈꯥ ꯇꯥꯅ ꯃꯤꯔꯣꯜꯅ ꯃꯁꯤꯒꯤ ꯅꯣꯂꯦꯖꯁꯤ ꯂꯩꯍꯧꯅꯕ ꯃꯇꯝꯗ ꯑꯩꯈꯣꯏꯅ ꯊꯧꯔꯝ ꯑꯁꯤ, ꯔꯦꯂꯤ ꯑꯁꯤ ꯁꯤꯟꯖꯕꯅꯤ꯫ Thank you. ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯗ ꯗ꯭ꯔꯣꯟ ꯕꯣꯝꯕꯤꯡꯒꯤ ꯊꯧꯗꯣꯛ ꯊꯣꯛꯈꯤꯕ ꯂꯩꯇꯦ ꯍꯥꯏꯅ ꯂꯥꯟꯃꯤꯒꯤ ꯆꯤꯐ ꯖꯦꯅꯦꯔꯦꯜꯒꯤ ꯋꯥꯐꯝꯕꯨ ꯄꯦꯟꯗꯕ ꯐꯣꯡꯗꯣꯛꯂꯗꯨꯅ ꯖꯤꯔꯤꯕꯥꯝꯗꯁꯨ ꯌꯥꯅꯤꯡꯗꯕꯒꯤ ꯈꯣꯡꯆꯠ ꯆꯠꯈ꯭ꯔꯦ꯫ ꯅꯨꯃꯤꯠ 6ꯅꯤꯒꯤ ꯑꯣꯏꯕ ꯄꯔꯃꯥꯀꯜꯆꯔꯒꯤ ꯇ꯭ꯔꯦꯅꯤꯡ ꯑꯃ ꯀꯁꯥꯔꯗ ꯃꯄꯨꯡ ꯐꯥꯅ ꯄꯥꯡꯊꯣꯛꯈ꯭ꯔꯦ꯫ ꯃꯅꯤꯄꯨꯔꯤ ꯂꯣꯟ ꯌꯥꯎꯔꯛꯇꯕꯗ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯊꯃꯣꯏ ꯁꯣꯛꯅ ꯅꯨꯡꯉꯥꯏꯇꯕ ꯐꯣꯡꯗꯣꯛꯈ꯭ꯔꯦ꯫ ꯑꯃꯁꯨꯡ DFO ꯖꯤꯔꯤꯕꯥꯝꯅ ꯁꯤꯟꯗꯨꯅ 70ꯁꯨꯕ ꯂꯝꯂꯛꯀꯤ ꯁꯥ ꯎꯆꯦꯛ ꯉꯥꯛꯇꯨꯅ ꯊꯝꯅꯕꯒꯤ ꯆꯌꯣꯜ ꯊꯧꯔꯝ ꯄꯥꯡꯊꯣꯛꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫